ꯑꯍꯥꯟꯕ ꯃꯛꯇꯗ ꯆꯦꯅꯦꯜ ꯑꯁꯤꯒꯤ ꯃꯥꯏꯀꯩꯗꯒꯤ ꯀꯤꯀꯤꯔꯥꯅꯤ ꯀꯥꯡꯉꯕꯝꯅ ꯇꯔꯥꯝꯅ ꯑꯣꯛꯆꯔꯤ꯫ ꯉꯁꯤ ꯄꯨꯗꯨꯅ ꯂꯥꯛꯆꯔꯤꯕ ꯋꯥꯔꯤ ꯑꯁꯤꯒꯤ ꯃꯃꯤꯡꯅ ꯍꯥꯃꯦꯡꯒ ꯀꯩꯒ ꯃꯔꯨꯞ ꯑꯣꯏꯕ꯫ ꯋꯥꯔꯤ ꯑꯁꯤꯕꯨ ꯈꯨꯠ ꯊꯥꯕꯤꯔꯛꯂꯤꯕꯤ ꯁꯅꯥꯇꯝꯐꯥ ꯅꯤꯡꯊꯧꯖꯝ꯫ ꯁꯣꯏꯈꯤꯕ ꯂꯥꯟꯈꯤꯕ ꯌꯥꯎꯔꯒꯁꯨ ꯉꯥꯛꯄꯤꯒꯅꯤ ꯑꯃꯗꯤ ꯅꯨꯡꯁꯤꯕꯤꯗꯨꯅ ꯃꯌꯥꯝꯅ ꯂꯥꯏꯛ ꯁꯤꯌꯔ ꯑꯃꯗꯤ ꯁꯕꯁꯀ꯭ꯔꯥꯏꯕ ꯇꯧꯕꯤꯔꯝꯃꯨ꯫ ꯊꯥꯏꯅ ꯃꯃꯥꯡꯉꯩꯒꯤꯅꯤ ꯈꯨꯡꯒꯪ ꯑꯃꯗ ꯍꯅꯨꯕ ꯍꯅꯨꯕꯤ ꯃꯇꯩ ꯃꯅꯥꯎ ꯑꯅꯤ ꯂꯩꯔꯝꯃꯤ꯫ ꯃꯈꯣꯏ ꯑꯅꯤꯒꯤꯅꯤ ꯍꯥꯏꯕꯗ ꯃꯆꯥ ꯃꯁꯨ ꯑꯃꯠꯇꯕꯨ ꯍꯦꯛ ꯂꯩꯖꯗꯦ꯫ ꯃꯈꯣꯏ ꯑꯅꯤꯅ ꯌꯥꯝꯅ ꯂꯨꯅ ꯇꯧꯖꯕ ꯍꯥꯃꯦꯡ ꯃꯃꯥ ꯃꯆꯥ ꯑꯃꯁꯨ ꯂꯩꯔꯝꯃꯤ꯫ ꯍꯅꯨꯕꯤ ꯃꯥꯒꯤ ꯅꯨꯄꯥ ꯍꯅꯨꯕꯗ ꯌꯦꯡꯂꯒ, "ꯅꯨꯄꯥ, ꯂꯧꯕꯨꯛꯇ ꯆꯠꯀꯗꯧꯔꯤꯕ꯭ꯔꯥ? ꯆꯠꯂꯒꯗꯤ ꯑꯩꯈꯣꯏ ꯑꯃꯨꯕꯤ ꯃꯃꯥ ꯃꯆꯥꯒꯤ ꯁꯖꯤꯛ ꯈꯔ ꯐꯥꯟꯕ ꯌꯥꯕ꯭ꯔꯥ ꯌꯦꯡꯕꯤꯔꯛꯑꯣ." ꯍꯅꯨꯕ ꯋꯥꯅ, "ꯍꯣ ꯐꯥꯜꯂꯛꯀꯦ. ꯑꯩꯁꯦ ꯍꯟꯗꯛꯁꯦ ꯏꯁꯥꯁꯨ ꯀꯌꯥ ꯅꯨꯡꯉꯥꯏꯇꯦ. ꯌꯥꯝꯅ ꯁꯣꯟꯊꯕꯒꯨꯝꯁꯨ ꯇꯧꯏꯅꯦ." "ꯀꯔꯤ ꯑꯣꯏꯅ ꯉꯝꯗꯕꯅꯣ? ꯑꯩꯅ ꯊꯨꯝꯕ ꯊꯕꯛ ꯑꯣꯏꯔꯕꯗꯤ ꯐꯕꯣ. ꯃꯃꯥ ꯃꯆꯥꯁꯦ ꯆꯔꯥ ꯍꯦꯜꯍꯟꯕ ꯇꯥꯔꯕꯔꯥ?" "ꯌꯥꯅꯤ ꯌꯥꯅꯤ, ꯑꯩ ꯉꯥꯏꯍꯥꯛ ꯂꯩꯔꯒ ꯆꯠꯀꯦ." ꯑꯁꯤ ꯍꯥꯏꯔꯗꯨꯅ ꯁꯣꯔ ꯃꯄꯤ ꯍꯣꯜꯂꯤ꯫ ꯍꯅꯨꯕꯅ ꯁꯪꯒꯣꯏ ꯃꯆꯤꯗ ꯀꯨꯟꯗꯨꯅ ꯂꯩꯔꯤꯕ ꯍꯥꯃꯦꯡ ꯑꯃꯨꯕꯤꯒꯤ ꯃꯅꯥꯛꯇ ꯆꯪꯁꯤꯜꯂꯗꯨꯅ ꯅꯨꯡꯁꯤꯅ ꯑꯁꯨꯝꯅ ꯍꯥꯏꯔꯛꯏ, "ꯏꯄꯥꯒꯤ ꯑꯃꯨꯕꯤ, ꯅꯪꯁꯦ ꯏꯄꯥꯅ ꯅꯕꯨꯛ ꯊꯟꯅ ꯄꯤꯖꯕꯁꯨ ꯉꯝꯗ꯭ꯔꯦꯗꯀꯣ." ꯑꯃꯨꯕꯤꯅ ꯈꯜꯂꯤ, "ꯏꯄꯥ ꯏꯕꯨꯡꯉꯣ, ꯏꯄꯥꯅ ꯑꯩꯒꯤ ꯑꯃꯗꯤ ꯏꯆꯥꯒꯤꯗꯃꯛꯇ ꯈꯟꯕꯤꯕꯁꯦ ꯅꯆꯥꯁꯨ ꯈꯪꯏ꯫ ꯑꯗꯨꯗ ꯑꯩꯈꯣꯏꯒꯤ ꯏꯕꯨꯛ ꯊꯟꯅꯕ ꯍꯣꯠꯅꯕꯗ ꯑꯍꯜ ꯑꯣꯏꯔꯕ ꯏꯄꯥ ꯏꯕꯨꯡꯉꯣꯁꯦ ꯌꯥꯝꯅ ꯋꯥꯔꯦ ꯍꯥꯏꯕꯁꯨ ꯑꯩ ꯈꯪꯏ꯫ ꯑꯗꯨꯅ ꯑꯩꯈꯣꯏꯅ ꯏꯄꯥꯅ ꯏꯃꯥ ꯏꯆꯥꯒꯤ ꯌꯦꯡꯁꯤꯜꯂꯤꯕꯁꯦ ꯉꯝꯕꯁꯨ ꯅꯠꯇꯦ꯫ ꯑꯗꯨꯅ ꯍꯌꯦꯡꯗꯒꯤ ꯏꯃꯥ ꯏꯆꯥꯅ ꯌꯨꯝ ꯑꯁꯤꯕꯨ ꯊꯥꯗꯣꯛꯇꯨꯅ ꯆꯠꯂꯒꯦ꯫ ꯏꯆꯥꯁꯨ ꯍꯤꯡꯗꯕ ꯌꯥꯗꯦ꯫ ꯑꯗꯨꯅ ꯎꯃꯪꯗ ꯑꯩꯅ ꯈꯔ ꯊꯤꯔꯒ ꯄꯤꯖꯗ꯭ꯔꯕꯗꯤ ꯑꯍꯜ ꯑꯣꯏꯔꯕ ꯏꯄꯥ ꯏꯕꯨꯡꯉꯣꯒꯤ ꯑꯋꯥꯕ ꯌꯦꯡꯕ ꯉꯝꯗꯦ ꯅꯠꯇ꯭ꯔꯥ?" ꯃꯆꯥꯗ ꯑꯃꯨꯛ ꯌꯦꯡꯂꯒ, "ꯏꯃꯥꯒꯤ ꯏꯕꯦꯝꯃ, ꯍꯌꯦꯡꯗꯤ ꯑꯍꯜ ꯑꯣꯏꯔꯕ ꯅꯄꯨ ꯅꯕꯦꯟꯕꯨ ꯊꯥꯗꯣꯛꯇꯨꯅ ꯆꯠꯂꯁꯤꯀꯣ." ꯑꯁꯤ ꯍꯥꯏꯔꯗꯨꯅ ꯀꯞꯄꯤ꯫ ꯍꯥꯃꯦꯡ ꯃꯆꯥꯅ, "ꯀꯔꯤꯒꯤꯅꯣ ꯏꯃꯥ? ꯏꯄꯨ ꯏꯕꯦꯟꯅ ꯑꯩꯈꯣꯏꯕꯨ ꯑꯁꯨꯛ ꯌꯥꯝꯅ ꯂꯨꯅ ꯇꯧꯕꯤꯔꯤꯕꯁꯤꯗꯤ." "ꯆꯨꯝꯃꯤ. ꯑꯗꯨ ꯑꯣꯏꯔꯕꯁꯨ ꯑꯩꯈꯣꯏꯅ ꯇꯥꯏꯕꯪ ꯃꯤꯑꯣꯏꯕ ꯅꯠꯇꯕꯅꯤꯅ ꯃꯈꯣꯏꯒꯤ ꯃꯇꯦꯡ ꯄꯥꯡꯕ ꯉꯝꯕꯁꯨ ꯅꯠꯇꯦ. ꯑꯩꯈꯣꯏ ꯑꯅꯤꯒꯤ ꯏꯕꯨꯛ ꯊꯟꯅꯕ ꯍꯣꯠꯅꯕꯗ ꯀꯌꯥꯗ ꯋꯥꯔꯕ ꯌꯦꯡꯉꯨ ꯏꯃꯥꯒꯤ ꯏꯕꯦꯝꯃ." ꯅꯨꯡꯁꯥ ꯁꯣꯔ ꯑꯃꯨꯛ ꯍꯣꯟꯗꯣꯛꯂꯒ, "ꯐꯔꯦꯁꯦ, ꯅꯪꯁꯨ ꯅꯕꯨꯛ ꯂꯥꯜꯂꯝꯂꯒꯅꯤ." "ꯍꯣꯏ ꯏꯃꯥ, ꯂꯥꯝꯕꯨꯗꯤ ꯌꯥꯝ ꯂꯥꯝꯃꯦ. ꯑꯗꯣ ꯏꯃꯥ, ꯑꯩꯈꯣꯏꯅ ꯏꯄꯨ ꯏꯕꯦꯟ ꯊꯥꯗꯣꯛꯇꯨꯅ ꯆꯠꯂꯒꯗꯤ ꯃꯈꯣꯏꯗꯤ ꯌꯥꯝ ꯀꯞꯇꯧ ꯃꯥꯜꯂꯤꯕꯣ." "ꯍꯣꯏꯁꯦ, ꯇꯨꯃꯤꯟꯅ ꯉꯥꯏꯍꯥꯛꯇ ꯂꯩꯔꯣꯁꯦ. ꯇꯨ, ꯑꯁꯤꯗꯒꯤ ꯁꯖꯤꯛ ꯑꯔꯦꯝꯕ ꯈꯔ ꯂꯩꯔꯤꯕꯁꯦ ꯅꯪ ꯆꯥꯊꯣꯛꯑꯣꯁꯦ." "ꯍꯣꯏ ꯏꯃꯥ." ꯃꯊꯪꯒꯤ ꯑꯌꯨꯛꯅꯤ꯫ ꯅꯣꯡ ꯉꯥꯟꯐꯨꯡ ꯇꯧꯔꯛꯄ ꯑꯗꯨꯋꯥꯏꯗ ꯍꯥꯃꯦꯡ ꯃꯃꯥ ꯃꯆꯥꯗꯨ ꯌꯨꯝ ꯑꯗꯨꯕꯨ ꯊꯥꯗꯣꯛꯂꯝꯗꯨꯅ ꯊꯋꯥꯏ ꯌꯥꯝꯅ ꯅꯨꯡꯉꯥꯏꯇꯅ ꯊꯣꯛꯂꯛꯂꯤ꯫ ꯑꯁꯨꯝ ꯂꯥꯛꯄꯅ ꯍꯦꯛ ꯊꯪꯅꯕꯗ ꯂꯩꯕ ꯎꯃꯪ ꯑꯃꯗ ꯊꯨꯡꯂꯔꯦ꯫ ꯎꯃꯪ ꯑꯗꯨ ꯍꯥꯃꯦꯡꯅ ꯆꯥꯕꯗ ꯌꯥꯝꯅ ꯄꯥꯝꯖꯕ ꯁꯖꯤꯛ ꯀꯌꯥ ꯃꯔꯨꯝ ꯐꯖꯅ ꯍꯧꯔꯝꯃꯤ꯫ ꯑꯃꯨꯕꯤꯅ ꯃꯆꯥꯗ, "ꯕꯦꯝꯃ, ꯇꯨ, ꯑꯥꯗꯒꯤ ꯁꯖꯤꯛ ꯍꯥꯅꯧꯁꯦ ꯅꯕꯨꯛ ꯊꯟꯅ ꯆꯥꯔꯣ ꯂꯥꯛꯑꯣꯁꯦ." "ꯍꯣꯏ ꯏꯃꯥ, ꯑꯩꯗꯤ ꯄꯨꯛꯀꯁꯦ ꯂꯥꯝꯕꯅ ꯀꯩꯅꯣꯝꯃ ꯇꯧꯔꯕꯅꯦ. ꯆꯥꯔꯨꯈꯤꯒꯦꯀꯣ ꯏꯃꯥ." ꯑꯁꯨꯝꯅ ꯃꯣꯡꯁꯣꯡ ꯑꯗꯨꯗ ꯆꯪꯁꯤꯜꯂꯛꯄꯅ ꯀꯩ ꯃꯆꯥ ꯑꯃ ꯃꯁꯥ ꯌꯥꯝꯅ ꯁꯣꯟꯅ ꯂꯩꯔꯝꯃꯤ꯫ ꯃꯗꯨ ꯎꯕꯗ ꯍꯥꯃꯦꯡ ꯃꯃꯥꯅ, "ꯏ, ꯀꯔꯤꯅꯣ ꯁꯤꯗꯤ? ꯀꯔꯤ ꯖꯤꯕꯅꯣ?" ꯃꯈꯣꯏꯅꯤꯗꯤ ꯈꯪꯖꯕ ꯅꯠꯇꯦ꯫ ꯍꯦꯛ ꯄꯣꯛꯂꯛꯄꯗꯒꯤ ꯍꯧꯅ ꯌꯨꯝꯂꯛꯇ ꯆꯥꯎꯔꯛꯄꯅꯤꯅ ꯁꯥꯊꯤꯕ ꯖꯤꯕꯅꯤ, ꯁꯥꯍꯤꯡ ꯆꯥꯕ ꯖꯤꯕꯅꯤ ꯍꯥꯏꯕꯁꯤ ꯃꯃꯥ ꯃꯆꯥꯅ ꯈꯪꯖꯕ ꯅꯠꯇꯦ꯫ ꯑꯗꯨꯅ ꯆꯪꯁꯤꯜꯂꯗꯨꯅ ꯑꯃꯨꯕꯤ ꯃꯆꯥꯗ ꯌꯦꯡꯂꯗꯨꯅ, "ꯏꯕꯦꯝꯃ, ꯑꯁꯤꯗꯤ ꯍꯤꯡꯉꯤꯅꯦ. ꯀꯃꯥꯏꯅ ꯇꯧꯔꯤꯕꯖꯥꯠꯅꯣ?" "ꯈꯪꯗꯦ ꯏꯃꯥ, ꯁꯤꯕꯨ ꯀꯔꯤ ꯖꯤꯕꯅꯣ?" "ꯈꯪꯗꯦꯅꯦ ꯏꯕꯦꯝꯃ, ꯂꯥꯛꯑꯣ, ꯈꯔ ꯊꯥꯡꯗꯣꯛꯁꯤ." ꯑꯁꯤ ꯍꯥꯏꯔꯗꯨꯅ ꯃꯄꯥꯟꯗ ꯈꯔ ꯆꯤꯡꯊꯣꯛꯂꯛꯂꯦ꯫ ꯀꯩ ꯃꯆꯥꯗꯨ ꯑꯁꯨꯝ ꯇꯧꯕꯅꯤ꯫ ꯀꯩꯒꯤ ꯃꯃꯥꯗꯨ ꯂꯨꯈ꯭ꯔꯥꯕꯤꯅꯤ꯫ ꯃꯥꯒꯤꯅꯦ ꯍꯥꯏꯕꯗ ꯀꯅꯥꯁꯨ ꯂꯩꯖꯗ꯭ꯔꯦ꯫ ꯑꯗꯨꯅ ꯄꯤꯛꯂꯤꯕ ꯃꯆꯥ ꯑꯗꯨꯕꯨ ꯍꯨꯟꯗꯣꯛꯂꯝꯗꯨꯅ ꯃꯆꯤꯟꯖꯥꯛ ꯊꯤꯕ ꯆꯠꯈꯤꯕꯅꯤ꯫ ꯀꯩ ꯃꯆꯥ ꯑꯗꯨꯅ ꯃꯃꯥ ꯊꯤꯕ ꯊꯣꯛꯂꯛꯄꯗ ꯎꯃꯪꯗꯨꯗ ꯂꯩꯕ ꯐꯠꯇꯕ ꯁꯥ ꯑꯃꯅ ꯐꯨꯕꯤꯔꯝꯕꯗꯒꯤ ꯁꯣꯛꯇꯨꯅ ꯇꯥꯗꯨꯅ ꯂꯩꯔꯝꯂꯤꯕꯅꯤ꯫ ꯀꯩ ꯃꯃꯥꯗꯨ ꯆꯥꯅꯕ ꯃꯆꯤꯟꯖꯥꯛ ꯈꯔ ꯄꯨꯔꯗꯨꯅ ꯍꯜꯂꯛꯏ꯫ ꯃꯆꯥ ꯂꯩꯔꯝꯗꯕꯗꯨ ꯎꯕꯗ ꯌꯥꯝꯅ ꯄꯥꯈꯠꯅ ꯊꯤꯕ ꯊꯣꯛꯂꯛꯏ꯫ ꯈꯔ ꯆꯠꯂꯒ ꯍꯥꯃꯦꯡ ꯃꯃꯥ ꯃꯆꯥꯅ ꯃꯥꯒꯤ ꯃꯆꯥꯕꯨ ꯅꯥꯟꯕꯤꯗꯨꯅ ꯂꯩꯔꯝꯕꯗꯨ ꯀꯣꯛ ꯍꯦꯛ ꯊꯦꯡꯅꯔꯨꯔꯦ꯫ ꯀꯩ ꯃꯃꯥꯗꯨ ꯆꯦꯟꯁꯤꯜꯂꯛꯑꯒ,
इमागी चा तुम्बी करीनो नंगना मपान थोलक्लिबसिना मनुंगदा लेरंबा यादब्रो असी हाइदुना यंखलकपदा हामें ममा मचा लेरंबदु हेक उरिरे ngसाइगैदी उदबनी मचागी ओरमलिबा फिबम दुबु उबदा कई ममाना हामें ममा मुबिदा यंगदुना असुमना हाइरे इचागी थवाइबु कनबिरंबगी दमकता अदोमबु थागचरी कदाइदे लेबिबनो सोमदी अइदी उमंग असिदा ngsin अहानबा लापनी अइगी लेफम लेजदे कईनदी मखोइगी चिंजांगनी हाइबदु खंगी अदुबु कई ममादु यामना मिनुसी चावमी अदुना मचागी थवाइबु कनबिरमलबी हामें ममा मचादु यामना नुसिना येंगलगा फरे अदुदी अखोइदा ngasi लेरुसी नखोइगी लेफम फंगद्रि फावबगिदी ओइना अदुगा अखोइ अनी इता कौनसिको ngasiदगी इता होय याय इता अइदी उमंग असिदा अनौबनिना खंगना जानबा अमता लेजदे अदुना अइगी लेफम अमता लेट्रि फावबा इतागी नाकता लेजरगे फरे अदुदी चलसी लाओ इता असुमना हाइनदुना लाकमिनरे कई अदुगी मकोंदा सुरुंगोय करियोय तौबा मकोंदु उबदा हामें ममादु मबुक्ता असुमना खली हिस मसिदी लेइबदि यामना नुंगाइगनीना नुंजु नुंसासु खरदि कल्लगनीदना अमुबी ममा मचासु सुरुंग मनुंगदुदा चंगलगली मनुंगदा लेरमलिबा कईना चाखिबगी सरुगुंबा सासिंग अदु उबदा हामें ममा मचादु यामना पाखलमी अमुबीना वाखलदा असुमना खली इस करीनो इमा इचागी अरोइबा ओइगदौरिबा जाला साहिंग जाबा जीबा ओइरेको इमा इचाना ngasi इहान हाना थेंगनरिबा जीबा सिदे करम तौनी असुमना मंगदुना लई अमुबीगी मतौ उबदा कई ममाना असुमना हाइरे येंगो इता अयसे कई हाइबा जीबा दुनी अइखोइदी साहिंग जाबनी अदुबु नंगी अमदी नचागी नफमददी अइना करिसु तौरोइये नुंगाइना अदुम लेथो हामें अमुबी ममा मचादु मसादा निजिंग मांजिंग नै अदुबु मबुंग निंदु फाजिलगा होय हाइदुना यानारे असोमना कमदौरी हनुबा हनुबी अनिदु मथवा यामना वारमी नोंग ngalakpada हामें ममा मचाना लेरमदब उबदा हनुबी याम पेंदना ओ अइखोइना मखोइगी मबुक थलहनबा ngamdabadagi ओ कराइदा थिरुदोइनो हनुबा इचा संगना योगजरगा नत्रगा हनुबा साना कईनगा चाबिरबा जाला अहिंगदा अमुक्ता हिंगबिरुगेरा नुपी चारमोइदा चचग्रसनु अइखोइना मबुक थन्ना पिजबसु ngamde अदुबु मा सोइदना नोंगमदि हलकिनी असी हायदुना नोंगमदुगी तौगदबा सिंथा अदु पांथोरदुना थवाई नुंगाइता लेन मतमना असुम असुम हौखिबना उमंगदा लेमिनरिबा सासिंगना कईबु उबदगी कीबदगी ममा मचादी करीमत्ता तौबा ngamlamde अमुबीगी मचादुसु हतम फारगली कईगी मचादुसु पुंकक चारलमी मखोयनिसु मरुप ओइरकपना पिकलिंगेदगी हौना लोइनारई ममाना मसा मचागी चाननबा मचिंजाक तीबा चनखिबदुदा चावम पुंफाद्रिबा मचासिंदी मखोयगी मकोंदा सानदुना लेहौ असुमना सुम लेरपना हामेंगना नोंगमा मचिंजाक तीबा चटखिबा मतम हामेंग अदुसु कई मचा सुगसु मकोंदगी सानबा असुम थोलई कई मचा अदुना इता लाओ असिगी खौमालसिदा चोंगदुना सानरुसे इता इता अदम चोंग एदी ngamgadaba mandiye yam chawe amuk soga imana jebiniba as kasu tawroi ita ai leirisidi soi laoba si haiduna mamaina bob yai hameng macha dusu tanna yarami makoyani asum lakpana khongbal rutuda chongduna sanaminare nungtige sum sanamina banna abani ke sanapam oirali nongmadi kai mama do makoygi machinja yamna phaba ngamdri duna macha kai adusu yamna sonthare mata hamenga sanaminari gaida phattaba wakhalama khale kai macha aduna ita lao ngasidi ibani khongbal chongbadune masing yam bitananji ado nangna hana chongu ko harita kya chongnase haino kun chongnase ita marakta amuk lepagana magoktage amuk hanase yamale ita adudi aidi ngamdau mandi ngamni kanana haino ita na bo ameng machadu mabukta yamna chamjana khanje hoi ita hauriji ita na hana haurase hoi haurage ko masing tiro asi haiduna chongba haurai hameng macha aduna masing tirei
ꯑꯃ ꯑꯅꯤ ꯑꯍꯨꯝ ꯃꯔꯤ ꯁꯨꯝ ꯊꯤꯔꯛꯄꯅ 10 ꯁꯨꯔꯦ ꯏꯇꯥ ꯑꯗꯨꯗꯤ ꯑꯩꯒꯤ ꯃꯇꯝ ꯑꯃꯨꯛ ꯇꯥꯔꯦꯅꯦꯀꯣ ꯍꯣꯏ ꯇꯥꯔꯦ ꯏꯇꯥ ꯍꯧꯔꯣ ꯑꯩ ꯑꯃꯨꯛ ꯃꯁꯤꯡ ꯊꯤꯔꯛꯑꯒꯦ ꯑꯃ ꯑꯅꯤ ꯑꯍꯨꯝ 15 ꯁꯨꯔꯛꯄ ꯑꯗꯨꯋꯥꯏꯗ ꯍꯥꯃꯦꯡ ꯑꯗꯨ ꯁꯣꯏꯕꯗꯒꯤ ꯈꯣꯡꯕꯥꯜꯗꯨ ꯇꯥꯁꯤꯟꯗꯨꯅ ꯁꯣꯛꯄꯗꯒꯤ ꯃꯇꯝ ꯇꯟꯖꯥ ꯑꯗꯨꯗ ꯉꯥꯏꯗꯨꯅ ꯂꯩꯔꯛꯄ ꯀꯩ ꯃꯆꯥ ꯑꯗꯨꯅ ꯆꯦꯟꯁꯤꯟꯗꯨꯅ ꯍꯥꯃꯦꯡꯒꯤ ꯃꯅꯥꯛꯇ ꯆꯣꯡꯁꯤꯟꯗꯨꯅ ꯏ ꯊꯛꯂꯝꯃꯤ ꯍꯥꯃꯦꯡ ꯃꯆꯥ ꯑꯗꯨꯅ ꯌꯥꯝꯅ ꯉꯛꯅ ꯑꯃꯗꯤ ꯌꯥꯝꯅ ꯄꯥꯈꯠꯅ ꯀꯔꯤꯅꯣ ꯏꯇꯥ ꯅꯪꯅ ꯇꯧꯔꯤꯕꯗꯨꯕꯣ ꯑꯩ ꯅꯥꯏ ꯍꯥꯏꯕ ꯑꯁꯤ ꯍꯥꯏꯅ ꯃꯁꯥ ꯑꯗꯨꯁꯨ ꯁꯣꯟꯊꯔꯛꯂꯝꯃꯤ ꯃꯇꯝ ꯑꯗꯨꯗ ꯍꯥꯃꯦꯡ ꯃꯃꯥ ꯑꯃꯨꯕꯤ ꯑꯗꯨ ꯃꯆꯤꯟꯖꯥꯛ ꯊꯤꯕ ꯍꯜꯂꯛꯄ ꯃꯇꯥꯡ ꯂꯥꯞꯅ ꯀꯩ ꯃꯆꯥꯅ ꯃꯥꯒꯤ ꯃꯆꯥꯗ ꯏ ꯊꯛꯇꯨꯅ ꯂꯩꯔꯤꯕ ꯑꯗꯨ ꯍꯦꯛ ꯎꯔꯨꯔꯦ ꯃꯗꯨꯗ ꯌꯥꯝꯅ ꯄꯥꯈꯠꯅ ꯆꯦꯟꯁꯤꯜꯂꯛꯂꯒ ꯏꯃꯥꯒꯤ ꯕꯦꯝꯃ ꯀꯔꯤꯅꯣ ꯅꯈꯣꯏꯕꯨ ꯈꯟꯅꯒꯅꯨꯅꯦꯍꯦ ꯂꯥꯎꯗꯨꯅ ꯆꯦꯜꯂꯛꯄꯗꯨꯗ ꯀꯩ ꯃꯆꯥ ꯑꯗꯨꯁꯨ ꯈꯪꯄ꯭ꯔꯦꯛ ꯈꯪꯅ ꯈꯪꯗꯥ ꯊꯥꯗꯣꯛꯏ ꯑꯗꯨꯕꯨ ꯍꯥꯃꯦꯡ ꯃꯆꯥ ꯑꯗꯨꯗꯤ ꯃꯁꯥ ꯌꯥꯝꯅ ꯁꯣꯟꯖꯤꯜꯂꯝꯃꯤ ꯏ ꯂꯣꯏꯅ ꯆꯣꯞꯊꯣꯛꯈꯤꯕꯅ ꯃꯔꯝ ꯑꯣꯏꯔꯒ ꯃꯇꯥꯡ ꯑꯗꯨꯗ ꯀꯩ ꯃꯃꯥ ꯑꯗꯨꯁꯨ ꯍꯜꯂꯛꯂꯝꯃꯤ ꯃꯌꯥꯝꯅ ꯂꯥꯡꯅꯔꯝꯕꯗꯨ ꯎꯕꯗ ꯆꯪꯂꯛꯄꯗ ꯍꯥꯃꯦꯡ ꯑꯃꯨꯕꯤꯅ ꯀꯞꯇꯨꯅ ꯂꯩꯕꯗꯨ ꯍꯦꯛ ꯎꯔꯛ ꯀꯩ ꯃꯃꯥ ꯑꯗꯨꯅ ꯃꯆꯥꯗꯨ ꯑꯣꯟꯁꯤꯜꯂꯗꯨꯅ ꯀꯩꯗꯧꯔꯦ ꯏꯕꯦꯝꯃ ꯅꯪꯅ ꯇꯨꯃꯤꯟꯅ ꯂꯩꯔꯤꯕꯗꯨꯅ ꯅꯠꯇ꯭ꯔ ꯃꯇꯥꯅ ꯁꯣꯛꯂꯤꯕꯁꯦ ꯀꯃꯥꯏꯅ ꯁꯣꯛꯂꯤꯕꯅꯣ ꯀꯩ ꯃꯆꯥꯗꯨ ꯃꯃꯥꯗ ꯀꯤꯔꯨꯞ ꯌꯦꯡꯂꯒ ꯏꯃꯥ ꯁꯣꯏꯕꯗꯒꯤ ꯁꯣꯛꯈꯤꯕꯅꯤ ꯑꯁꯤ ꯍꯥꯏꯔꯝꯂꯗꯨꯅ ꯆꯠꯈꯤ ꯍꯥꯃꯦꯡ ꯑꯃꯨꯕꯤꯅ ꯀꯩ ꯃꯃꯥꯗ ꯌꯦꯡꯂꯒ ꯌꯥꯝꯅ ꯅꯤꯡꯉꯝꯗꯅ ꯏꯇꯥ ꯑꯁꯤꯗꯒꯤꯗꯤ ꯏꯃꯥ ꯏꯆꯥꯒꯤ ꯃꯐꯝ ꯑꯁꯦ ꯊꯥꯗꯣꯛꯇꯨꯅ ꯆꯠꯆꯔꯒꯦ ꯏꯇꯥꯒꯤ ꯏꯆꯥꯅ ꯑꯩꯒꯤ ꯏꯆꯥꯕꯨ ꯃꯥꯒꯤ ꯃꯇꯥꯅꯤ ꯍꯥꯏꯕ ꯈꯟꯕ ꯉꯝꯗ꯭ꯔꯦ ꯃꯇꯥꯅꯤ ꯍꯥꯏꯕ ꯈꯟꯕ ꯉꯝꯗꯦ ꯍꯥꯏꯕꯁꯦ ꯑꯩ ꯉꯁꯤꯗꯤ ꯈꯪꯂꯦ ꯏꯇꯥ ꯆꯠꯈꯤꯅꯨ ꯐꯖꯅ ꯍꯥꯏꯒꯤ ꯁꯣꯏꯕ ꯑꯣꯏꯔꯝꯅꯤꯌꯦ ꯍꯥꯃꯦꯡ ꯑꯃꯨꯕꯤꯅ ꯌꯥꯝꯅ ꯋꯥꯔꯧꯅ ꯑꯩ ꯈꯪꯂꯦ ꯏꯇꯥ ꯑꯩꯈꯣꯏ ꯑꯁꯦ ꯅꯈꯣꯏꯒꯤ ꯆꯤꯟꯖꯥꯛꯅꯤ ꯍꯥꯏꯕꯁꯦ ꯑꯩ ꯉꯁꯤꯗꯤ ꯀꯥꯎꯔꯨꯔꯦ ꯑꯁꯤ ꯍꯥꯏꯗꯨꯅ ꯃꯆꯥꯒꯤ ꯑꯁꯣꯛꯄ ꯃꯐꯝ ꯑꯗꯨꯕꯨ ꯍꯤꯗꯥꯛ ꯈꯔ ꯍꯥꯞꯄꯤꯗꯨꯅ ꯍꯥꯟꯅꯒꯤ ꯃꯃꯥ ꯃꯆꯥꯗꯨ ꯍꯧꯔꯛꯐꯝ ꯑꯣꯏꯔꯤꯕ ꯍꯅꯨꯕ ꯍꯅꯨꯕꯤ ꯑꯅꯤꯒꯤ ꯃꯅꯥꯛ ꯇꯝꯅ ꯑꯃꯨꯛ ꯍꯜꯂꯛꯂꯝꯃꯤ ꯑꯁꯣꯝꯗꯅ ꯀꯝꯗꯧꯔꯤ ꯍꯅꯨꯕꯗꯨ ꯊꯋꯥꯏꯒ ꯅꯨꯡꯉꯥꯏꯇꯕꯅꯤ ꯃꯥꯅ ꯃꯆꯥ ꯁꯪꯅ ꯌꯣꯛꯆꯕꯤ ꯑꯃꯨꯕꯤ ꯃꯃꯥ ꯃꯆꯥꯅ ꯆꯠꯈꯤꯕꯗꯨꯗ ꯁꯣꯟꯗꯨꯅ ꯇꯨꯝ ꯂꯩꯔꯛꯄꯗꯨꯅ ꯃꯥꯒꯤ ꯃꯇꯝ ꯂꯣꯏꯗꯨꯅ ꯇꯥꯏꯕꯪ ꯄꯥꯟꯕ ꯊꯥꯗꯣꯛꯇꯨꯅ ꯆꯠꯈꯤꯕ ꯊꯥ 1-2 ꯐꯥꯔꯝꯃꯤ ꯑꯗꯨꯅ ꯍꯅꯨꯕꯤ ꯑꯗꯨꯁꯨ ꯃꯊꯟꯗ ꯂꯩꯔꯕꯅꯤ ꯍꯥꯃꯦꯡ ꯑꯃꯨꯕꯤ ꯃꯃꯥ ꯃꯆꯥꯅ ꯃꯈꯣꯏꯒꯤ ꯃꯀꯣꯟꯗ ꯌꯧꯔꯛꯄ ꯃꯇꯝꯗꯨ ꯅꯨꯃꯤꯠ ꯇꯥꯔꯦ ꯇꯨꯃꯤꯟꯅ ꯑꯗꯨꯃꯛ ꯆꯪꯗꯨꯅ ꯂꯩꯊꯣꯛ ꯃꯊꯪꯒꯤ ꯑꯌꯨꯛ ꯍꯅꯨꯕꯤ ꯑꯗꯨꯅ ꯌꯥꯍꯧꯔꯛꯄ ꯑꯗꯨꯗ ꯃꯈꯣꯏꯒꯤ ꯍꯥꯃꯦꯡ ꯃꯀꯣꯟ ꯑꯗꯨꯗ ꯀꯔꯤꯅꯣ ꯑꯃ ꯂꯩꯕꯒꯨꯝꯅ ꯇꯧꯕꯗꯨꯗ ꯆꯪꯁꯤꯜꯂꯛꯇꯨꯅ ꯏꯁ ꯀꯔꯤꯅꯣ ꯑꯁꯤꯗꯤ ꯌꯥꯝꯅ ꯉꯛꯄ ꯑꯃꯗꯤ ꯍꯔꯥꯎꯅ ꯑꯃꯨꯕꯤ ꯅꯃꯥ ꯅꯆꯥ ꯑꯣꯏꯔꯦꯀꯣ ꯃꯇꯝ ꯑꯁꯨꯛ ꯀꯨꯏꯕꯁꯦ ꯅꯪꯕꯨ ꯀꯗꯥꯏꯗ ꯂꯩꯔꯨꯕꯒꯦꯅꯦ ꯅꯪꯒꯤ ꯅꯄꯥ ꯍꯅꯨꯕ ꯑꯗꯨꯁꯨ ꯇꯥꯏꯕꯪ ꯄꯥꯟꯕ ꯑꯁꯦ ꯊꯥꯗꯣꯛꯇꯨꯅ ꯆꯠꯈ꯭ꯔꯦ ꯅꯈꯣꯏꯕꯨ ꯑꯩꯕꯨ ꯊꯥꯗꯣꯛꯇꯨꯅ ꯑꯃꯨꯛ ꯍꯟꯅ ꯆꯠꯈ꯭ꯔꯅꯨꯀꯣ ꯑꯁꯤ ꯍꯥꯏꯔꯗꯨꯅ ꯀꯞꯄꯤ ꯍꯥꯃꯦꯡ ꯑꯃꯨꯕꯤꯗꯨꯁꯨ ꯀꯨꯏꯅ ꯂꯩꯃꯤꯟꯅꯔꯕ ꯑꯣꯏꯕꯅꯤꯅ ꯄꯨꯝꯅꯃꯛ ꯈꯪꯉꯤ ꯑꯗꯨꯅ ꯃꯃꯤꯠꯇꯒꯤ ꯃꯄꯤꯁꯨ ꯇꯥꯗꯨꯅ ꯀꯞꯄꯝꯃꯤ ꯑꯁꯨꯝꯅ ꯍꯅꯨꯕꯤ ꯑꯃ ꯍꯥꯃꯦꯡ ꯑꯃꯨꯕꯤ ꯃꯃꯥ ꯃꯆꯥꯒ ꯏꯪꯅ ꯆꯤꯡꯅ ꯑꯃꯨꯛ ꯍꯟꯅ ꯍꯥꯟꯅꯒꯤ ꯃꯇꯧꯒꯨꯝꯅ ꯂꯩꯃꯤꯟꯅꯈꯤ ꯑꯗꯨꯒ ꯀꯩ ꯃꯆꯥ ꯑꯗꯨꯁꯨ ꯌꯥꯝꯅ ꯅꯤꯡꯉꯝꯗꯅ ꯂꯩꯍꯧꯔꯦ ꯃꯥꯕꯨ ꯄꯤꯛꯂꯤꯉꯩꯗ ꯍꯥꯃꯦꯡ ꯑꯃꯨꯕꯤ ꯃꯃꯥ ꯃꯆꯥꯅ ꯀꯟꯕꯤꯔꯝꯕꯅꯤ ꯍꯥꯏꯕꯗꯨ ꯈꯪꯂꯛꯄꯗꯒꯤ ꯃꯍꯥꯛꯁꯨ ꯅꯤꯡꯉꯝꯗꯅ ꯂꯩꯔꯦ ꯑꯁꯤꯅꯤ ꯐꯠꯇꯕ ꯋꯥꯈꯜꯅ ꯂꯝꯖꯤꯡꯂꯕꯗꯤ ꯇꯨꯡꯗ ꯅꯤꯡꯉꯝꯗꯕꯅ ꯄꯣꯠꯂꯣꯏ ꯑꯣꯏꯒꯅꯤ ꯍꯥꯏꯕꯗꯨ